ꯑꯩꯈꯣꯏ ꯔꯥꯍꯨꯜꯒꯅ ꯆꯦꯒꯁꯦ ꯃꯊꯟ ꯇꯨꯒꯦ ꯇꯧꯁꯤꯟꯅꯧꯗꯦꯕ꯫ Good evening, guys. Welcome back to my channel. ꯃꯌꯥꯝ ꯅꯨꯡꯉꯥꯏꯕꯤꯔꯦꯅ ꯈꯜꯂꯤ꯫ ꯅꯨꯡꯗꯥꯡ ꯋꯥꯏꯔꯝꯒꯤ ꯄꯨꯡ 5 ꯃꯤꯅꯤꯠ 45 ꯇꯥꯁꯟꯈ꯭ꯔꯦ꯫ ꯉꯁꯤꯁꯨ ꯑꯃꯨꯛ ꯕꯣꯜ ꯁꯥꯟꯅꯔꯨꯒꯗꯕꯀꯣ꯫ ꯄꯨꯡ 8ꯒꯤ ꯃꯦꯠꯁꯅꯦ꯫ ꯄꯨꯡ 8ꯗꯒꯤꯅ ꯄꯨꯡ 9 ꯐꯥꯎꯕꯒꯤ꯫ ꯑꯩꯈꯣꯏ ꯀꯅꯥ ꯀꯅꯥ ꯅꯍꯥꯟꯒꯤ ꯑꯩꯈꯣꯏ ꯇꯤꯝꯒꯤ ꯃꯦꯝꯕꯔꯁꯤꯡꯗꯣ, ꯅꯍꯥꯟ ꯑꯩꯈꯣꯏ ꯁꯥꯟꯅꯕ ꯀꯥꯡꯕꯨ ꯑꯉꯥꯡꯈꯩꯗꯣ ꯃꯥꯜꯂꯦꯕꯀꯣ꯫ ꯑꯩꯈꯣꯏꯅ ꯁꯥꯟꯅꯩꯁꯤꯗꯤ ꯖꯁ ꯑꯦꯟꯖꯣꯏꯃꯦꯟꯒꯤꯀꯣ, ꯉꯥꯏꯍꯥꯛ ꯍꯨꯃꯥꯡ ꯇꯥꯅꯕꯒꯤ꯫ ꯍꯦꯛꯇ ꯑꯩ ꯀꯥꯗ ꯌꯥꯗꯦ, ꯑꯁ ꯃꯣꯏꯒꯤ ꯇꯤꯝꯁꯦ ꯑꯩꯅ ꯊꯣꯏꯗ ꯌꯥꯗꯦ ꯍꯥꯏꯕꯒꯤ ꯄꯣꯠ ꯀꯩꯝ ꯂꯩꯇꯦ꯫ ꯑꯗꯨꯅꯤꯗ, ꯑꯗꯨꯅ ꯕꯨꯠ ꯅꯨꯡ ꯊꯧꯔꯥꯡ ꯇꯧꯁꯟꯒꯦ꯫ ꯁꯤꯁꯤꯃ ꯇꯣꯡꯉꯅꯤ꯫ ꯐꯖꯗ꯭ꯔꯥ? ꯇꯣꯡꯕꯗꯤ ꯌꯥꯝ ꯅꯨꯡꯉꯥꯏꯕ ꯍꯥꯏꯇꯥꯔꯦ꯫ ꯑꯗꯨ ꯃꯔꯩꯁꯦ ꯃꯜꯂꯕꯅꯤꯅꯀꯣ, ꯃꯈꯥꯒꯤ ꯃꯥꯒꯤ ꯏꯟꯅꯔ ꯁꯣꯜꯁꯦ ꯈꯔ ꯅꯥꯕ ꯍꯥꯏꯇꯥꯔꯦ꯫ ꯁꯤꯁꯤꯃ ꯂꯩꯔꯅꯤ꯫ ꯑꯗꯒꯤ ꯁꯤꯒꯤ ꯕꯦꯟꯗꯦꯖꯁꯤꯃ ꯌꯦꯠꯇ ꯌꯥꯗꯦ ꯀꯣ, ꯑꯩꯗꯤ ꯕꯣꯜ ꯁꯥꯟꯅꯔꯗꯤ꯫ ꯁꯤꯁꯤꯅ ꯈꯣꯡ ꯂꯩꯊꯦꯛꯄꯒꯤ ꯆꯥꯡ ꯌꯥꯝꯅ ꯍꯟꯊꯍꯜꯂꯦꯕꯀꯣ꯫ ꯑꯩ ꯕꯣꯜꯁꯦ ꯌꯥꯝ ꯐꯖꯅ ꯁꯥꯟꯅꯔꯝꯃꯦ 2004 ꯐꯥꯎꯗꯤ꯫ ꯑꯗꯒꯤ ꯑꯗꯨꯝ ꯕꯣꯜꯁꯦ ꯁꯥꯟꯅꯔꯛꯈꯤꯗ꯭ꯔꯦ꯫ ꯑꯗꯨꯒ 2011 12 ꯁ꯭ꯋꯥꯏꯗ ꯑꯩꯈꯣꯏ ꯁꯤꯒꯤ ꯍꯥꯏ ꯁ꯭ꯀꯨꯜꯒꯤ ꯂꯝꯄꯥꯛꯇ ꯅꯨꯡꯗꯥꯡꯋꯥꯏꯔꯝ ꯅꯣꯡ ꯅꯤꯅꯤ ꯈꯔ ꯀꯥꯎꯔꯝꯃꯦ꯫ ꯑꯗꯒꯤ ꯉꯝꯗ꯭ꯔꯦ꯫ ꯑꯗꯨꯒ ꯀꯣꯟꯅ ꯑꯩ ꯕꯦꯗꯃꯤꯟꯇꯟ ꯑꯃꯨꯛ ꯁꯥꯟꯅꯔꯛꯈꯤꯕꯅꯦꯕꯀꯣ꯫ ꯀꯩꯗꯧꯔꯒꯦ? ꯅꯪ ꯌꯥꯗꯣꯏꯔꯣ? ꯇꯥꯔꯤ ꯇꯧꯔꯤꯁꯤꯗꯤ꯫ ꯑꯩꯅ ꯍꯥꯏꯕꯗꯤ ꯑꯩꯈꯣꯏ ꯅꯍꯥꯟꯒꯤ ꯇꯤꯝꯗꯣ꯫ ꯑꯩꯈꯣꯏ ꯅꯍꯥꯟꯒꯤ ꯇꯤꯝꯗꯣ ꯃꯤ ꯑꯃꯅꯤ ꯍꯟꯊꯅꯤ꯫ ꯑꯗꯨꯅ ꯃꯤ ꯈꯔ ꯍꯦꯟꯒꯠꯂꯛꯑꯗꯤ ꯐꯩꯌꯦꯅ ꯈꯜꯂꯤꯅꯤ꯫ ꯑꯗꯨ ꯅꯍꯥꯟꯁꯨ ꯁꯥꯟꯅ ꯐꯪꯅꯗꯦꯅ꯫ ꯑꯗꯣ ꯃꯊꯪꯗꯤ ꯑꯩꯈꯣꯏ ꯁꯥꯟꯅꯕ ꯍꯧꯗꯦ꯫ ꯄꯨꯡ 8ꯁꯦ ꯌꯥꯝ ꯊꯦꯡꯃꯜꯂꯦ ꯍꯥꯏꯁꯦ꯫ ꯊꯦꯡꯉꯦ꯫ ꯃꯊꯪꯗꯤ 7ꯂ 6ꯂ ꯂꯧꯁꯦ꯫ ꯃꯃꯥꯗꯣ ꯃꯁꯥ ꯈꯤꯇꯪ BP ꯈꯤꯇꯪ, ꯃꯁꯥ ꯈꯤꯇꯪ ꯅꯨꯡꯉꯥꯏꯇꯕ꯫ BP check ꯇꯧꯕꯒꯤ ꯊꯥꯔꯛꯄ꯫ ꯑꯣ, ꯑꯩꯗꯤ ꯅꯦꯟꯇꯤꯔꯕꯣ? ꯅꯠꯇꯦ, ꯅꯦꯇꯣꯟꯂꯕꯣ? ꯃꯥꯅꯦ꯫ ꯑꯣ꯫ ꯂꯥꯏꯒꯤ ꯄꯣꯠ ꯀꯔꯤꯝ ꯌꯧꯗꯦ꯫ ꯕꯖꯥꯔꯗꯩ ꯍꯜꯂꯛꯑꯒꯅꯦ, ꯃꯃꯤꯗꯤ ꯅꯨꯡꯇꯤꯒꯤ ꯁꯣꯏꯔꯦ ꯍꯥꯏꯔꯕꯅꯤꯅꯅꯦ, ꯂꯥꯏ ꯄꯣꯠꯇꯣ ꯊꯤꯟꯇꯣꯛꯑꯒꯦ, ꯑꯩꯁꯨ ꯂꯩꯔꯒꯦ꯫ ꯂꯣꯏ ꯅꯨꯃꯤꯠꯇꯪ ꯀꯠꯂꯦꯕ ꯑꯩꯈꯣꯏꯗꯤ꯫ ꯑꯗꯨꯗ ꯂꯥꯛꯏꯅꯦ꯫ ꯂꯣꯏ ꯍꯣꯏ ꯂꯥꯛꯑꯕꯣ? ꯂꯥꯛꯑꯣꯏꯗ꯭ꯔꯣ? ꯍꯥ? ꯕꯣꯜ ꯌꯦꯡꯕ? ꯌꯦꯡꯕꯣꯟꯅꯤ꯫ ꯂꯣꯏ ꯍꯣꯏ ꯂꯥꯛꯑꯕꯣ? ꯂꯥꯛꯇꯤꯌꯦ, ꯃꯥꯅ ꯂꯧꯕꯤꯗꯣꯏꯅꯤ꯫ ꯑꯩ ꯂꯧ ꯂꯥꯛꯈꯤꯅꯤ꯫ ꯄꯤꯊꯨꯖꯤ ꯃꯥꯡꯗ ꯍꯥꯏꯒꯅꯨ ꯍꯥꯏꯕꯅꯤ꯫ ꯃꯥꯏ ꯍꯥꯏꯕ ꯌꯦꯡꯉꯦ꯫ ꯑꯩꯈꯣꯏ ꯅꯦꯇꯣꯟ ꯂꯥꯛꯄꯒꯤ ꯉꯥ ꯊꯣꯡꯉꯦ ꯀꯣ꯫ ꯑꯗꯨꯅ ꯑꯩꯈꯣꯏꯗꯤ ꯕꯣꯜ ꯁꯥꯟꯅꯔꯒ ꯍꯜꯂꯛꯑꯒ ꯑꯣꯏꯅ ꯆꯥꯛ ꯆꯥꯔꯅꯦꯕ ꯑꯩꯗꯤꯀꯣ꯫ ꯅꯪ ꯆꯥꯛ ꯆꯥꯊꯣꯛꯑꯒꯦ ꯍꯥꯏꯔ? ꯆꯥꯊꯣꯛ꯫ ꯅꯪꯗꯤ ꯉꯥ ꯊꯣꯡꯕꯁꯨ ꯆꯥꯗꯕꯗꯨꯕꯨ꯫ ꯑꯗꯣ ꯄꯨꯡ 7 ꯇꯥꯁꯜꯂꯛꯑꯦ꯫ 7:30, 7:40 ꯁ꯭ꯋꯥꯏꯗꯗꯤ ꯆꯠꯀꯦ ꯍꯥꯏꯔꯅꯦꯕꯀꯣ꯫ ꯑꯩꯈꯣꯏ ꯂꯣꯂꯟꯁꯨ ꯂꯥꯛꯑꯦ ꯀꯣ, ꯃꯣꯏꯁꯨ ꯍꯣꯔꯦꯟ ꯄꯨꯂꯞ ꯆꯥꯛ ꯆꯥꯗꯣꯏꯅꯦꯕ ꯁꯤꯗ꯫ ꯏꯆꯥꯅꯨꯄꯥꯗꯣ ꯃꯥ ꯆꯠꯀꯦ ꯍꯥꯏꯔꯒꯗꯤ ꯄꯨꯡ 7 ꯁ꯭ꯋꯥꯏꯗ ꯂꯥꯛꯑꯣꯅ ꯍꯥꯏꯈꯤꯕꯅꯦꯕꯀꯣ꯫ ꯑꯗꯨꯗ ꯑꯩ ꯁꯤ ꯅꯨꯄꯤ ꯃꯆꯥꯁꯦ ꯈꯪꯍꯟꯗꯕꯅꯦꯕ ꯑꯩꯈꯣꯏ ꯆꯠꯇꯣꯔꯤꯁꯦ꯫ ꯁꯤꯗꯁꯨ ꯉꯥ ꯊꯣꯡꯉꯤꯗꯅ ꯑꯩꯈꯣꯏꯅ ꯀꯣ꯫ ꯏꯟꯖꯥꯡ ꯂꯣꯏꯔꯕ ꯖꯥꯠꯂꯥ ꯈꯪꯗꯦ꯫ ꯏꯟꯖꯥꯡ ꯂꯣꯏꯔꯕ ꯖꯥꯠꯂꯥ? ꯀꯨꯞꯁꯟꯈ꯭ꯔꯕꯣ? ꯑꯝꯇ ꯌꯦꯡꯉꯣ꯫ ꯌꯥꯔꯦ꯫ ꯍꯣꯔꯦꯟ ꯑꯩꯈꯣꯏꯗꯤ ꯍꯜꯂꯛꯑꯒ ꯑꯣꯏꯅ ꯆꯥꯖꯔꯒꯦ꯫ ꯑꯧ, ꯉꯔꯥꯡꯒꯤ, ꯑꯣ, ꯍꯣꯔꯦꯟ ꯉꯥꯏꯍꯥꯛꯀꯤ ꯕ꯭ꯂꯣꯛꯇꯕꯨꯗꯤ ꯎꯔꯅꯤ꯫ ꯕꯣꯅꯤꯗꯣ ꯑꯩꯈꯣꯏ ꯃꯈꯥꯔꯣꯝ ꯇꯥꯕꯤ ꯌꯥꯝ ꯃꯥꯟꯕ ꯋꯥꯅꯤ꯫ ꯁ꯭ꯋꯥꯏ ꯇꯥꯔꯛꯄꯒꯗꯣ꯫ ꯑꯣ, ꯃꯥꯗꯤ ꯁꯤꯕꯨ ꯆꯠꯄꯗꯩ ꯆꯪꯉꯛꯏꯔꯥ? ꯅꯠꯇꯦ, ꯃꯥꯗꯤ ꯅꯝꯕꯣꯟꯗ ꯃꯃꯥꯟꯅꯕ ꯑꯃ ꯊꯤꯜꯂꯨꯏ ꯍꯥꯏꯕ꯫ ꯑꯗꯨꯗ ꯆꯪꯉꯛꯄ ꯍꯥꯏꯇꯥꯔꯦ꯫ ꯄꯨꯡ 7, 7:30 ꯇꯥꯔꯝꯃꯅꯤꯗ ꯉꯔꯥꯡ ꯆꯪꯉꯛꯄꯗꯣ ꯅꯠꯇ꯭ꯔꯥ? ꯑꯣ, ꯃꯅꯨꯡꯗ ꯑꯃ ꯐꯝꯃꯝꯕ꯭ꯔꯣ? ꯐꯝꯃꯝꯃꯦ, ꯁꯤꯗ ꯐꯝꯃꯒ ꯋꯥꯔꯤ ꯋꯥꯇꯥꯏ ꯌꯥꯝ ꯀꯨꯏꯅ ꯁꯥꯟꯅꯔꯦ꯫ ꯑꯩꯅ ꯑꯗꯨꯗ ꯇꯧꯕꯅ꯫ ꯃꯨꯟ ꯃꯨꯟ ꯌꯦꯡꯉꯨ, ꯁꯤ ꯑꯉꯥꯡꯗꯤ ꯑꯩꯉꯣꯟꯗ ꯃꯨꯟ ꯌꯦꯡꯉꯗꯧ ꯅꯤꯅꯦ, ꯃꯤꯔꯥꯡ ꯃꯍꯨꯝꯒꯤ ꯅꯤꯅꯦꯗꯨꯅ꯫ ꯑꯧ, ꯍꯥꯏꯌꯦ ꯃꯥꯅ꯫ ꯑꯗꯨ ꯇꯧꯔꯒ ꯋꯥꯔꯤꯗꯣ ꯁꯥꯟꯅꯔꯦ꯫ ꯑꯗꯨꯒ ꯃꯣꯃꯣ ꯅꯨꯡ ꯍꯥꯞꯄꯤꯒꯦ ꯇꯧꯕꯁꯨ ꯆꯆꯥ ꯍꯣꯏ ꯉꯟꯇꯥꯅ ꯊꯣꯡ ꯂꯣꯜꯂꯕ, ꯂꯩꯁꯨ ꯂꯩꯇ꯭ꯔꯦꯅ ꯍꯥꯏꯔꯕ꯫ ꯕꯥꯏ ꯕꯥꯏ꯫ ꯏꯆꯥꯅꯨꯄꯥ ꯆꯠꯁꯤ ꯌꯥꯗ꯭ꯔꯦꯀꯣ꯫ ꯄꯨꯡꯁꯨ ꯊꯦꯡꯒꯗꯕꯅꯤꯅ꯫ ꯑꯗꯨꯅ ꯑꯩꯈꯣꯏ ꯆꯠꯂꯨꯈꯤꯒꯦ꯫ ꯂꯥꯛꯀꯦ, ꯅꯪ ꯀꯥꯏꯗ ꯆꯥꯒꯦꯒꯦ? ꯄꯨꯖꯔꯒꯦ꯫ ꯃꯅꯨꯡꯗ ꯄꯨꯂꯞ ꯆꯥꯃꯤꯟꯅꯔꯣ ꯀꯩꯅꯣ꯫ ꯅꯪ ꯍꯥꯟꯅ ꯆꯥꯔ ꯆꯠꯈ꯭ꯔꯣ꯫ ꯆꯥꯔ ꯆꯠꯈ꯭ꯔꯣ꯫ ꯈꯔ ꯄꯨꯟ ꯆꯥ ꯐꯩꯗ꯫ ꯅꯠꯇ꯭ꯔꯒ ꯌꯣꯝꯃ ꯌꯨꯝ ꯄꯨꯍꯜꯂꯦ꯫ ꯑꯗꯨꯗꯤ ꯃꯥꯃꯩꯒꯤ ꯇꯧꯅꯦ꯫ ꯌꯣꯝꯃ ꯌꯨꯝꯗ ꯄꯨꯍꯜꯂꯦ꯫ ꯁꯤꯗ ꯑꯩꯈꯣꯏ ꯅꯦꯆꯧꯅ ꯃꯥꯃꯁꯦ ꯆꯥꯅ ꯆꯥꯊꯣꯛꯑ ꯆꯠꯈ꯭ꯔꯣ ꯇꯥꯜꯂꯤꯕ, ꯈꯪꯉꯕ? ꯑꯩ ꯀꯩꯅꯣꯗ ꯂꯣꯂꯟ ꯌꯥꯎꯕꯅꯤꯅ ꯑꯩꯈꯣꯏꯗꯤ ꯊꯦꯡꯗꯣꯔꯤꯕꯀꯣ꯫ ꯑꯗ ꯃꯥꯗꯤ ꯃꯆꯥꯅꯨꯄꯥꯗꯣ ꯉꯥꯏꯅꯤꯡꯉꯦꯕ꯫ ꯑꯩꯈꯣꯏ ꯃꯥꯃꯗꯤ ꯋꯥꯔꯕꯅꯤꯅ꯫ ꯃꯥꯃ, ꯅꯨꯡꯁꯤꯗꯅꯕꯨꯗꯤ ꯍꯥꯏꯕꯤꯔꯤꯅꯦ, ꯑꯗꯣ ꯌꯥꯝ ꯍꯥꯏꯔꯣꯏ ꯀꯦꯃꯦꯔꯥꯗ ꯑꯩ꯫ ꯉꯥꯏ ꯀꯣꯟꯅꯕꯗ ꯃꯨꯛꯅꯥ ꯋꯥꯔꯤ꯫ ꯁꯁꯤ, ꯅꯣꯏ ꯑꯗꯨꯝ ꯆꯥꯊꯣꯛꯑꯝꯃꯣꯀꯣ꯫ ꯑꯩ ꯊꯣꯛꯑꯦ꯫ ꯅꯦꯇꯣꯟ, ꯅꯣꯏ ꯆꯥꯍꯧ꯫ ꯑꯗꯨꯅ ꯄꯨꯡ 7:30, ꯆꯦꯟꯗꯦ, 7:45 ꯇꯥꯔꯦ꯫ ꯑꯗꯨꯅ ꯁꯥꯟꯅꯕ ꯆꯠꯂꯦ꯫ ꯑꯩꯈꯣꯏ ꯀꯥꯟꯇꯤꯁꯨ ꯃꯅꯤꯡꯗ ꯌꯥꯎꯔꯦꯀꯣ꯫ ꯑꯗꯣ ꯉꯁꯤꯗꯤ ꯑꯩꯈꯣꯏ ꯀꯥꯟꯇꯤ ꯁꯥꯟꯅꯍꯜꯂꯔꯣꯏ ꯑꯩꯅ ꯀꯣ꯫ ꯑꯩ ꯕꯦꯟ ꯇꯧꯔꯦ꯫ ꯕꯦꯟ ꯇꯧꯔꯦ ꯀꯥꯟꯇꯤ ꯑꯩꯅ꯫ ꯑꯗꯨꯒꯤ ꯃꯍꯤ ꯊꯥꯔꯣ ꯀꯥꯟꯇꯤ, ꯃꯊꯛꯇ꯫ ꯑꯩꯈꯣꯏ ꯀꯥꯟꯇꯤ ꯍꯥꯏꯗꯤ ꯆꯍꯤꯗꯣ ꯑꯍꯟ ꯑꯣꯏꯔꯕꯅꯤꯅꯀꯣ, ꯑꯩꯅ ꯌꯥꯎꯍꯟꯅꯤꯡꯗ꯭ꯔꯕ꯫ ꯑꯗꯨꯅ ꯉꯁꯤꯗꯤ ꯇꯨꯃꯤꯟꯅ ꯌꯦꯡꯉꯨ ꯂꯥꯛꯑꯣ, ꯌꯦꯡꯒꯦꯗꯤ ꯌꯦꯡꯉꯨ ꯂꯥꯛꯑꯣ, ꯑꯗꯨꯒ ꯁꯥꯟꯅꯕꯗꯤ ꯀꯨꯝꯕ ꯌꯥꯗ꯭ꯔꯦꯅ ꯑꯩꯅ ꯍꯥꯏꯔꯦ꯫ ꯅꯍꯥꯟ ꯃꯥꯅ ꯀꯨꯝꯃꯛꯄꯗꯨꯁꯨ ꯑꯩꯅ ꯌꯥꯎꯗꯤ ꯌꯥꯎꯍꯟꯅꯤꯡꯗꯕꯅꯦꯕ꯫ ꯑꯗꯨꯅ ꯃꯥ ꯉꯁꯤ ꯑꯣꯗꯤꯌꯦꯟꯁ ꯑꯣꯏꯅ ꯑꯩꯅ ꯊꯝꯃꯅꯤ꯫ ꯑꯗꯨꯅ ꯃꯣꯏ ꯑꯇꯩ ꯂꯣꯏ ꯆꯠꯈ꯭ꯔꯦ꯫ ꯉꯁꯤꯗꯤ ꯑꯩꯈꯣꯏ ꯃꯤ ꯅꯤꯄꯥꯟ ꯈꯛꯇꯅꯤꯀꯣ꯫ ꯁꯕꯁꯇꯤꯇ꯭ꯌꯨꯠꯁꯦ ꯃꯤ ꯑꯃꯈꯛꯇꯪꯅꯦꯕ, ꯃꯤ ꯇꯔꯦꯠ ꯑꯃ ꯐꯤꯜꯗ ꯆꯪꯈ꯭ꯔꯅꯤꯅ꯫ ꯁꯕꯁꯇꯤꯇ꯭ꯌꯨꯠꯇ ꯑꯩ ꯂꯩꯌꯦ꯫ ꯌꯥꯔꯦ, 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 ꯌꯥꯔꯦ꯫ ꯉꯁꯤꯗꯤ ꯁꯨꯛꯁꯥꯟ ꯁꯥꯟꯅꯍꯜꯂꯔꯣꯏ, ꯑꯩꯅ ꯕꯦꯟ ꯇꯧꯔꯦ꯫ ꯍꯥꯏꯅꯔꯒ ꯄꯣꯔꯛꯑꯕꯅꯦ꯫ ꯑꯗꯣ ꯃꯣꯏꯁꯤꯗ ꯂꯣꯂꯟ ꯅꯠꯇꯦ, ꯔꯦꯅꯣꯜ ꯊꯧꯔꯦ, ꯑꯩꯈꯣꯏ ꯔꯥꯍꯨꯜ ꯊꯧꯈ꯭ꯔꯦ꯫ ꯂꯥꯁ ꯄ꯭ꯂꯦꯅꯤꯅ꯫ ꯂꯥꯁ ꯄ꯭ꯂꯦꯅꯤꯅ ꯍꯣꯔꯦꯟ꯫ ꯂꯥꯁ ꯄ꯭ꯂꯦꯅꯤꯅ ꯍꯌꯦꯡ꯫ ꯂꯥꯁ ꯄ꯭ꯂꯦꯅꯤꯅ ꯍꯣꯔꯦꯟ꯫ ꯅꯠꯇꯦ, ꯅꯣꯡꯉꯥꯟꯕꯨꯛ ꯑꯗꯨꯝ ꯁꯥꯟꯅꯔ ꯊꯝꯕ ꯌꯥꯔꯅꯤ ꯑꯩꯈꯣꯏ꯫ ꯑꯗꯨꯅ ꯑꯩꯈꯣꯏ ꯌꯧꯔꯦ, ꯑꯩꯈꯣꯏꯒꯤ ꯇꯤꯝ ꯃꯤ ꯅꯤꯄꯥꯟ꯫ ꯅꯕꯥꯏꯅꯤ ꯍꯣꯔꯦꯟ ꯀꯦꯃꯦꯔꯥꯁꯦ ꯈꯔ ꯈꯔ ꯅꯝꯃꯨꯀꯣ꯫ ꯌꯥꯝ ꯀꯩꯅꯣ ꯇꯧ, ꯅꯝꯃꯛꯇ꯭ꯔꯁꯨ꯫ ꯈꯔ ꯐꯪꯒꯦ꯫ ꯑꯩꯒꯤ ꯃꯦꯁꯤꯒꯤ ꯕꯨꯠ ꯀꯣ꯫ ꯑꯩꯈꯣꯏ ꯃꯤ ꯉꯥꯛꯇꯔꯣ? ꯅꯠꯇꯦꯗ꯫ ꯃꯣꯏ ꯊꯣꯛꯄ ꯑꯉꯥꯡ ꯑꯅꯤ꯫ ꯌꯥꯝ ꯃꯥꯜꯂꯤꯅꯦ ꯄ꯭ꯂꯦꯌꯥꯔ ꯀꯥꯏꯅ꯫ ꯑꯗꯨꯅ ꯃꯤ ꯑꯩꯈꯣꯏ ꯔꯥꯍꯨꯜꯒꯅ ꯁꯤꯒꯤꯁꯦ ꯃꯊꯟ ꯆꯨꯝꯈꯤꯗꯧꯁꯤꯅ ꯑꯃꯨꯛꯇꯣꯏꯕ꯫ ꯏꯆꯟꯗ ꯄꯤꯔꯝꯃꯒꯦꯀꯣ ꯐꯣꯟꯁꯦ ꯑꯝꯇ꯫ ꯅꯠꯇꯦ, ꯇꯥꯟ ꯆꯥꯅꯕꯩꯅꯦ꯫ ꯃꯤ ꯄꯥꯟꯅꯔꯒ ꯏꯐꯝꯗ ꯄꯥꯟꯅꯔꯤꯔꯕ? ꯅꯣꯏ ꯏꯐꯝꯗ ꯄꯥꯟꯅꯔꯤꯔꯕ? ꯑꯇꯩ ꯑꯇꯩꯗꯤ ꯂꯥꯏꯔꯤꯌꯦ꯫ ꯑꯩꯈꯣꯏ ꯀꯥꯡꯕꯨꯁꯦ ꯅꯞꯄ ꯇꯥꯗ꯭ꯔꯣ? ꯃꯤꯅ ꯕꯣꯜ ꯄꯥꯏꯔꯀꯥꯟꯗ ꯃꯤ ꯃꯃꯥꯡꯗ ꯂꯦꯞ ꯂꯦꯞ ꯑꯩꯈꯣꯏ ꯃꯤꯅ ꯕꯣꯜ ꯄꯥꯏꯔꯒꯅ ꯈꯔ ꯍꯥꯏꯗꯣꯛꯄꯤꯌꯣꯕ꯫ ꯃꯤꯅ ꯕꯣꯜ ꯄꯥꯏꯔꯒꯅ ꯁꯨꯞꯆꯜꯍꯟꯕꯤꯌꯣꯕ, ꯈꯪꯕ꯭ꯔꯥ? ꯃꯌꯥꯝ ꯑꯃ ꯃꯤꯗꯤ ꯀꯩꯅꯣꯗꯗꯤ ꯗꯔꯀꯥꯔ ꯁꯨꯡꯇꯥ ꯊꯥꯖꯩ꯫ ꯑꯩꯁꯨ ꯌꯥꯎꯖꯒꯦꯀꯣ ꯉꯁꯤꯗꯤ꯫ ꯕꯣꯜ ꯈꯔ ꯈꯔ ꯄꯤꯕꯤꯌꯨꯀꯣ꯫ ꯅꯣꯏ ꯃꯁꯦꯟ ꯈꯔ ꯈꯔ ꯕꯣꯜ ꯄꯥꯏꯁꯟꯅꯔꯒ ꯄꯤꯅꯗꯕ ꯑꯩ ꯈ꯭ꯋꯥꯏ ꯅꯨꯡꯉꯥꯏꯇꯦ꯫ ꯁꯨꯃꯥꯏꯅ ꯇꯠ ꯂꯥꯎ ꯉꯥꯡꯉꯤꯁꯦ, ꯁꯤꯗ ꯇꯠ ꯂꯥꯎ ꯀꯦꯃꯦꯔꯥꯗꯣ ꯑꯣꯟꯁꯤꯟꯒꯗꯕ꯫ ꯕ꯭ꯂꯣꯛ ꯇꯧꯕ꯫ ꯃꯃꯣ ꯌꯥꯏꯃ ꯃꯔꯣꯟ ꯑꯃ ꯀꯩꯅꯣ ꯇꯧꯋꯦ꯫ ꯃꯃꯣ ꯌꯥꯏꯃ ꯌꯥꯝ ꯊꯤꯍꯧꯋꯦ꯫ ꯊꯧꯖꯤꯜꯂꯨ, ꯊꯧꯖꯤꯜꯂꯨ꯫ ꯊꯧꯖꯤꯜꯂꯨꯅꯦ, ꯊꯧꯖꯤꯜꯂ ꯁꯥꯟꯅꯒꯗꯕꯅꯤ꯫ ꯃꯤ ꯆꯥꯔꯖ ꯇꯧꯒꯗꯕꯅꯤ, ꯆꯥꯔꯖ ꯇꯧꯗꯦ, ꯃꯤꯅ ꯐ꯭ꯔꯤ ꯆꯥꯔꯖ ꯇꯧꯒꯗꯕꯅꯤ꯫ ꯀꯥꯎꯈꯤꯗꯣꯏꯅꯦꯃꯦ꯫ ꯑꯩꯅ ꯚꯤꯗꯤꯑꯣ ꯑꯦꯗꯤꯇꯤꯡ ꯇꯧꯕꯗꯤ ꯈꯪꯕ꯭ꯔꯥ? ꯀꯩꯅꯣꯗꯒꯤ, ꯕꯦꯛꯒ꯭ꯔꯥꯎꯟꯗꯒꯤ ꯀꯃꯦꯟꯇꯔꯤ ꯇꯧꯕ ꯆꯞ ꯃꯥꯟꯅꯖꯥꯠꯅꯤ꯫ ꯃꯤ ꯄꯥꯟꯍꯧꯃꯤ ꯀꯥꯏꯅꯒꯀꯣ꯫ ꯑꯗꯨꯅ ꯍꯧꯖꯤꯛ ꯄꯨꯡ ꯀꯌꯥ ꯇꯥꯔꯦ? 8 ꯃꯤꯅꯤꯠ 15ꯗ ꯂꯣꯏꯒꯗꯧ ꯃꯣꯏ꯫ ꯑꯣ, ꯑꯗꯣ ꯑꯩ ꯂꯣꯏꯗꯣꯔꯦ꯫ ꯃꯤꯅꯤꯠ 5 ꯈꯛꯇꯪ꯫ ꯑꯗꯨꯅ ꯃꯣꯏ ꯁꯤꯗ ꯁꯥꯟꯅꯩꯁꯦ꯫ ꯃꯣꯏ ꯁꯤꯗ ꯁꯥꯟꯅꯩꯁꯦ꯫ ꯃꯣꯏ ꯁꯤꯗ ꯁꯥꯟꯅꯩꯁꯦ꯫ ꯑꯗꯨꯅ ꯁꯤꯁꯤꯅ ꯄꯨꯡ 8 ꯃꯤꯅꯤꯠ 15ꯗ ꯂꯣꯏꯗꯣꯏꯅꯦꯕꯀꯣ꯫ ꯑꯗꯨꯒ ꯑꯩꯈꯣꯏꯒꯤꯅ ꯑꯔꯣꯏꯕ ꯃꯦꯠꯆ ꯑꯣꯏꯗꯣꯏꯕ꯫ ꯑꯗꯨꯅ ꯈꯔ ꯊꯦꯡꯕꯨ ꯁꯥꯟꯅꯍꯟꯒꯗ꯭ꯔꯥ ꯈꯪꯗꯦ꯫ ꯑꯗꯣ ꯑꯩꯈꯣꯏꯗꯤ ꯂꯣꯏꯕ ꯀꯥꯟꯗꯗꯤ ꯄꯨꯡ 9:30ꯗꯤ ꯇꯥꯔꯅꯦꯕꯀꯣ, ꯑꯁꯦꯡꯕ ꯃꯇꯝꯒꯤ ꯍꯥꯏꯔꯨꯔꯒꯗꯤ꯫ ꯌꯨꯇ꯭ꯌꯨꯕ ꯕ꯭ꯂꯣꯒꯔ ꯑꯣꯏꯇꯥꯔꯗꯤ ꯅꯪ ꯑꯗꯨꯅ ꯚ꯭ꯌꯨ ꯐꯅꯌꯥꯝ ꯂꯩꯔꯗꯣꯏꯅꯤ꯫ ꯒꯨꯋꯥꯍꯥꯇꯤꯗꯒꯤ ꯁꯤꯜꯆꯔ ꯇꯥꯟꯅ ꯑꯦꯂꯤꯁꯥꯒꯤꯗꯃꯛꯇ ꯑꯦꯂꯤꯁꯥ ꯏꯟꯖꯥꯡ ꯑꯃ ꯆꯥ ꯆꯠꯄꯗꯨ꯫ ꯃꯣꯏꯗꯤ ꯄꯨꯔꯥ ꯔꯐꯅꯤ ꯁꯥꯟꯅꯩꯁꯤꯗꯤ꯫ ꯁꯦ, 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 ꯁꯦ꯫ ꯁꯤ ꯀꯅꯥꯒꯤꯅꯣ ꯁꯤꯕꯣ? ꯃꯣꯏꯒꯤꯔꯣ? ꯁꯦ, ꯁꯦ, ꯁꯤꯗ ꯀꯧꯔꯣ, ꯁꯤꯗ ꯀꯧꯔꯣ, ꯁꯤꯗ ꯀꯧꯔꯣ꯫ ꯁꯤꯗ ꯀꯧꯔꯣꯕ꯫ ꯍꯥꯏ, ꯍꯥꯏ꯫ ꯄꯤꯔꯣ ꯁꯦ, ꯄꯤꯔꯣ꯫ ꯊꯑꯣꯏꯅ ꯁꯤꯖꯤꯟꯅꯩꯔꯣ ꯍꯧꯖꯤꯛꯀꯤꯗꯣ? ꯍꯥ? ꯍꯧꯖꯤꯛꯀꯤꯗꯣ ꯊꯑꯣꯏꯅ? ꯑꯗꯨꯅ ꯍꯧꯗꯣꯔꯦꯀꯣ꯫ ꯁꯦ, ꯖꯦꯅꯤ꯫ ꯑꯗꯥꯏꯅ ꯍꯧꯔꯦ꯫ ꯂꯥꯏꯚ ꯊꯥꯏꯅꯤꯀꯣ, ꯂꯥꯏꯚ ꯊꯥꯏꯅꯤꯀꯣ, ꯌꯥꯝ ꯐꯖꯅ ꯁꯥꯟꯅꯨꯀꯣ꯫ ꯔꯣꯅꯥ, ꯂꯥꯏꯚꯅꯤ ꯊꯥꯔꯤꯁꯦ꯫ ꯔꯦꯅꯣ꯫ ꯑꯧ, ꯔꯦꯅꯣꯅ ꯍꯥꯏꯕ꯭ꯔꯥ? ꯀꯩ ꯍꯥꯏꯅꯣ? ꯂꯥꯏꯚ ꯊꯥꯔꯤ꯫ ꯂꯥꯏꯚ ꯊꯥꯔꯦ, ꯀꯦꯃꯦꯔꯥ ꯁꯨꯝ ꯌꯦꯡꯉꯗꯤ ꯕꯣꯟ ꯁꯣꯏꯅꯤꯀꯣ꯫ Why isn't it focusing? Control! ꯃꯤ ꯌꯦꯡꯉꯣ! ꯕꯤꯂꯥꯁꯇ! ꯑꯣ, ꯕꯦꯛ! ꯔꯥꯍꯨꯜꯗ! ꯔꯥꯍꯨꯜ ꯀꯩꯗꯧꯔꯦ ꯅꯪ? ꯅꯁꯥꯒ ꯁꯥꯒꯠꯍꯟꯗꯦ ꯑꯗꯨꯅ꯫ 아빠, 아버지. ꯅꯠꯇꯦ, ꯇꯥꯗꯦ꯫ ꯔꯦꯅꯣ꯫ ꯃꯤ ꯍꯥꯡꯉꯦ, ꯃꯤ ꯍꯥꯡꯉꯦ, ꯑꯗꯨꯅꯅꯦ꯫ ꯏꯕꯥꯏ ꯆꯧ ꯆꯪꯗꯦꯀꯣ? ꯃꯈꯣꯡ ꯂꯣꯂꯥ! ꯏꯕꯥꯏ, ꯏꯕꯥꯏ, ꯏꯕꯥꯏ! ꯕꯣꯟ ꯐꯥꯎ! ꯀꯟꯇ꯭ꯔꯣꯜ, ꯕꯦꯛ ꯄꯥꯁ꯫ ꯑꯃ ꯆꯥꯁꯣ, ꯑꯃ ꯆꯥꯁꯣ, ꯑꯗꯣ ꯍꯣ꯫ ꯍꯥꯏꯗꯣꯛꯎꯅꯦ, ꯖꯠ ꯍꯥꯏꯗꯣꯛꯎꯅꯦ, ꯄꯤꯐꯝ ꯄꯤꯌꯨꯅꯦ꯫ ꯀꯟꯇ꯭ꯔꯣꯜ! ꯑꯁ, ꯈꯣꯡꯅ ꯄꯨꯁꯜꯂꯦ꯫ ꯑꯩꯈꯣꯏ ꯔꯦꯟꯖꯔ ꯄꯤꯒꯗꯕꯅꯦ꯫ ꯃꯌꯥꯝꯗꯨꯅꯀꯣ JCB, JCB꯫ ꯑꯥꯏꯖꯣꯟꯗ꯫ ꯂꯩꯈꯣꯝ ꯁꯥꯟꯅ ꯍꯩꯇꯦ꯫ ꯑꯩꯈꯣꯏ ꯁꯤ ꯅꯣꯡꯃꯗ ꯁꯥꯟꯅꯩꯗꯅ꯫ ꯃꯣꯏ ꯀꯥꯎꯔꯦꯅ ꯆꯠꯇꯕꯅꯦ, ꯈꯣꯡꯗꯣꯟ ꯁꯥꯟꯅꯒꯗꯕꯅꯦꯕ ꯏꯁꯤꯡꯗꯗꯤ꯫ ꯑꯗꯨ ꯑꯁ, ꯑꯗꯨꯅ ꯕꯣꯜ ꯁꯥꯟꯅꯕ ꯍꯜꯂꯛꯑꯦꯀꯣ꯫ ꯑꯗꯨꯅ ꯆꯥꯛ ꯆꯥꯊꯣꯛꯑꯒꯦ꯫ ꯑꯩꯈꯣꯏ ꯃꯤ ꯑꯩꯈꯣꯏ ꯃꯉꯥ ꯈꯛꯇ ꯉꯥꯏꯔꯦ꯫ ꯆꯥꯛꯇꯤ ꯀꯣꯟꯗꯤ ꯀꯣꯟꯅꯅꯤꯍꯦ ꯑꯩꯈꯣꯏꯒꯤꯗꯤ꯫ ꯆꯥꯛ ꯀꯩꯁꯨ ꯌꯥꯝ ꯆꯥꯔꯣꯏ꯫ ꯖꯦꯅꯤꯁꯤ ꯆꯥꯖꯔꯁꯤ꯫ ꯆꯥꯅꯤꯡꯗꯦ ꯃꯥ꯫ ꯍꯥꯎ ꯂꯩꯔꯝꯃꯗꯤ ꯀꯥꯡꯍꯧꯗꯨ ꯂꯧꯔꯣ ꯑꯗꯨ ꯈꯔ꯫ ꯏꯆꯦ, ꯆꯝꯄ꯭ꯔꯥ ꯂꯩꯕ꯭ꯔꯥ ꯌꯦꯡꯉꯣ, ꯆꯝꯄ꯭ꯔꯥ꯫ ꯑꯗꯨꯅ ꯆꯥꯛ ꯇꯣꯛꯑꯦ ꯀꯣ, ꯄꯨꯡꯗꯤ ꯄꯨꯡ 10 ꯇꯥꯔꯦꯍꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯦ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. Ciao.